ꯃꯇꯝꯗ ꯑꯄꯤꯛꯄ ꯈꯨꯟ ꯃꯆꯥ ꯑꯃꯗ ꯂꯤꯟꯊꯣꯏ ꯍꯥꯏꯅ ꯀꯧꯕꯤ ꯃꯧ ꯑꯃ ꯂꯩꯔꯝꯃꯤ꯫ ꯂꯤꯟꯊꯣꯏ ꯃꯕꯨꯛ ꯃꯄꯥꯎ ꯑꯗꯨꯛꯀꯤ ꯃꯇꯤꯛ ꯐꯕ, ꯄꯨꯛꯆꯦꯜ ꯌꯥꯝꯅ ꯆꯥꯎꯕ, ꯏꯪ ꯇꯞꯆꯕꯤ ꯅꯨꯄꯤ ꯑꯃꯅꯤ꯫ ꯃꯍꯥꯛꯀꯤ ꯃꯄꯨꯔꯣꯏꯕꯒꯤ ꯃꯤꯡꯅ ꯌꯥꯏꯈꯣꯝꯕ ꯍꯥꯏꯅ ꯀꯧꯔꯝꯃꯤ꯫ ꯌꯥꯏꯈꯣꯝꯕꯁꯨ ꯂꯤꯟꯊꯣꯏꯒ ꯆꯞ ꯃꯥꯟꯅꯩ, ꯃꯕꯨꯛ ꯃꯄꯥꯎ ꯌꯥꯝꯅ ꯐꯩ꯫ ꯃꯈꯣꯏ ꯑꯅꯤ ꯌꯥꯝꯅ ꯆꯥꯟꯅꯖꯩ꯫ ꯂꯤꯟꯊꯣꯏ ꯃꯁꯛ ꯃꯇꯧ ꯀꯥ ꯍꯦꯟꯅ ꯐꯖꯕ ꯅꯠꯇꯦ, ꯌꯥꯝꯅ ꯊꯤꯕꯃꯛꯁꯨ ꯅꯠꯇꯦ꯫ ꯑꯗꯨꯕꯨ ꯌꯥꯏꯈꯣꯝꯕꯒꯤ ꯃꯅꯥꯎꯅꯨꯄꯥ ꯏꯔꯤꯛꯈꯣꯝꯕꯒꯤ ꯂꯣꯏꯅꯕꯤ ꯂꯩꯃꯇꯣꯟꯗꯤ ꯃꯁꯛ ꯃꯇꯧ ꯑꯗꯨꯛꯀꯤ ꯃꯇꯤꯛ ꯐꯖꯔꯝꯃꯤ꯫ ꯃꯁꯥꯒꯤ ꯑꯣꯏꯅ ꯐꯖꯕ ꯑꯗꯨꯒꯤ ꯃꯊꯛꯇ ꯈꯨꯠꯁꯦꯝꯒꯤ ꯑꯣꯏꯕ ꯃꯈꯜ ꯃꯊꯦꯜ ꯀꯌꯥ ꯑꯃ ꯍꯥꯞꯆꯤꯜꯂꯛꯄ ꯑꯗꯨꯗꯗꯤ ꯌꯦꯡꯕꯒꯤ ꯄꯦꯟꯕ ꯅꯥꯏꯗꯦ ꯍꯥꯏꯕꯗꯨꯅꯤ꯫ ꯌꯥꯏꯈꯣꯝꯕ ꯑꯃꯗꯤ ꯏꯔꯤꯛꯈꯣꯝꯕꯒꯤ ꯃꯃꯥ ꯊꯕꯥ ꯄꯨꯛꯆꯦꯜ ꯌꯥꯝꯅ ꯄꯤꯛꯏ꯫ ꯃꯃꯧ ꯑꯅꯤꯒꯤ ꯃꯔꯛꯇ ꯑꯆꯥꯟ ꯃꯤꯔꯥꯟ ꯌꯥꯝꯅ ꯅꯥꯏ꯫ ꯂꯤꯟꯊꯣꯏ ꯌꯥꯝꯅ ꯂꯥꯏꯔꯕ ꯏꯃꯨꯡ ꯑꯃꯗꯒꯤ ꯍꯧꯔꯛꯄꯤꯅꯤ꯫ ꯂꯩꯃꯇꯣꯟꯗꯤ ꯌꯥꯝꯅ ꯏꯅꯥꯛ ꯀꯩꯔꯥꯛ ꯈꯨꯟꯕ ꯏꯃꯨꯡꯒꯤ ꯃꯆꯥꯅꯤ꯫ ꯂꯤꯟꯊꯣꯏꯒ ꯃꯍꯥꯛꯀ ꯌꯦꯡꯅꯔꯨꯕ ꯃꯇꯝꯗ ꯍꯤꯔꯝ ꯈꯨꯗꯤꯡꯃꯛꯇ ꯈꯦꯠꯅꯕ ꯑꯗꯨꯃꯛ ꯎꯏ꯫ ꯂꯩꯃꯇꯣꯟ ꯌꯥꯝꯅ ꯇꯜꯂꯤ꯫ ꯊꯕꯛ ꯑꯃꯠꯇ ꯁꯨꯅꯤꯡꯂꯝꯗꯦ꯫ ꯏꯃꯨꯡꯒꯤ ꯊꯕꯛ ꯄꯨꯝꯕ ꯂꯤꯟꯊꯣꯏꯅ ꯂꯣꯏꯅ ꯍꯣꯠꯅꯖꯩ꯫ ꯑꯌꯨꯛꯀꯤ ꯃꯇꯝꯅꯤ꯫ ꯊꯕꯥꯗꯨ ꯃꯥꯡꯒꯣꯜꯗ ꯃꯈ꯭ꯋꯥꯡ ꯃꯦꯠꯂꯒ ꯂꯦꯞꯂꯗꯨꯅ ꯈꯣꯟꯖꯦꯜ ꯀꯟꯇꯛ ꯂꯤꯟꯊꯣꯏ ꯇꯥꯅꯕ ꯃꯑꯣꯡꯗ ꯍꯥꯏꯔꯛꯏ, "ꯍꯩ, ꯃꯧ ꯑꯍꯟ, ꯃꯄꯥꯟꯗ ꯑꯃꯨꯛ ꯊꯣꯛꯂꯛꯎ ꯂꯥꯎ!" ꯂꯤꯟꯊꯣꯏ ꯇꯥꯔꯗꯨꯅ ꯇꯍꯥ ꯇꯍꯥ ꯆꯦꯟꯊꯣꯛꯆꯔꯛꯏ꯫ ꯊꯕꯥ, "ꯍꯩ ꯏꯕꯦꯝꯃ ꯁꯛꯍꯦꯟꯕꯤ, ꯑꯩꯕꯨ ꯅꯉꯣꯟꯗ ꯋꯥꯁꯦ ꯀꯌꯥꯔꯛꯅꯣ ꯍꯟꯖꯤꯟ ꯍꯟꯖꯤꯟ ꯍꯥꯏꯌꯨ ꯍꯥꯏꯕꯅꯣꯅꯦꯍꯦ?" ꯂꯤꯟꯊꯣꯏ ꯇꯞꯅ, "ꯏꯃꯥ꯫" ꯊꯕꯥ, "ꯅꯪꯕꯨ ꯑꯩꯅ ꯌꯥꯍꯧꯔꯛꯇ꯭ꯔꯤꯉꯩꯗ ꯙꯨꯞ ꯊꯥꯎꯃꯩꯁꯦ ꯍꯥꯟꯅ ꯀꯠꯄ ꯂꯣꯏꯁꯤꯜꯂꯨ ꯍꯥꯏꯕ ꯅꯠꯇ꯭ꯔꯣ? ꯍꯧꯖꯤꯛ ꯐꯥꯎꯕ ꯀꯔꯤ ꯇꯧꯔꯤꯒꯦ? ꯍꯥ? ꯀꯔꯤ ꯇꯧꯔꯤꯒꯦ? ꯅꯨꯃꯤꯠꯅ ꯑꯥ ꯋꯥꯇꯣꯟ ꯌꯧꯔꯕ ꯑꯁꯤ ꯐꯥꯎꯕ?" ꯂꯤꯟꯊꯣꯏ, "ꯏꯃꯥ, ꯉꯁꯤꯗꯤ ꯍꯛꯆꯥꯡꯁꯦ ꯀꯌꯥ ꯉꯝꯗꯕ, ꯑꯗꯨꯗ ꯈꯔ ꯊꯦꯡꯗꯣꯛꯈ꯭ꯔꯦ꯫" ꯊꯕꯥ ꯃꯃꯤꯠ ꯃꯅꯥꯗꯨ ꯆꯐꯨꯃꯨꯛ ꯂꯥꯎꯊꯣꯛꯂꯒ, "ꯏꯁ, ꯇꯧꯁꯤꯟꯅꯕꯒꯗꯤ ꯑꯣꯟꯊꯣꯛꯅ ꯍꯩꯈ꯭ꯔꯦꯗꯀꯣ, ꯅꯃꯥ ꯑꯗꯨꯅ ꯐꯖꯅ ꯇꯥꯛꯄꯤ ꯇꯝꯕꯤꯔꯛꯂꯕꯅꯤꯅ꯫ ꯍꯨꯝ!" ꯂꯤꯟꯊꯣꯏ ꯊꯕꯥꯒꯤ ꯋꯥꯍꯩꯗ ꯇꯨꯃꯤꯟꯅ ꯂꯩ, ꯀꯔꯤꯁꯨ ꯈꯨꯝꯕ ꯉꯝꯖꯗꯦ꯫ ꯇꯥꯟꯖꯥ ꯑꯁꯤꯗ ꯂꯩꯃꯇꯣꯟꯗꯨ ꯃꯈꯣꯏꯒꯤ ꯀꯥꯗꯒꯤ ꯍꯀꯥꯝ ꯋꯥ ꯋꯥ ꯆꯟꯗꯨꯅ ꯊꯣꯔꯛꯂꯝꯃꯤ꯫ ꯃꯇꯧꯗꯨ ꯊꯕꯥ ꯑꯃꯗꯤ ꯂꯤꯟꯊꯣꯏ ꯃꯈꯣꯏ ꯑꯅꯤꯃꯛꯁꯨ ꯎꯏ꯫ ꯂꯩꯃꯇꯣꯟ ꯑꯐꯥꯕ ꯃꯁꯝꯗꯨ ꯍꯥꯏꯔꯞ ꯍꯣꯜꯂꯒ, "ꯏꯃꯥ, ꯑꯌꯨꯛꯁꯤꯗ ꯀꯔꯤꯅꯣ ꯉꯥꯡꯅꯔꯤꯗꯨꯕꯣ?" ꯊꯕꯥ ꯍꯧꯖꯤꯛꯇꯤ ꯑꯁꯥꯎꯕꯒꯤ ꯁꯛꯐꯝꯗ ꯂꯩꯔꯝꯕ ꯑꯗꯨ ꯃꯃꯧ ꯑꯇꯣꯝꯕꯤ ꯎꯕꯗꯒꯤ ꯅꯣꯛꯃꯤꯕ ꯃꯥꯏꯊꯣꯟꯗ ꯁꯠ ꯑꯣꯟꯊꯣꯔꯛꯏ꯫ "ꯍꯩꯃꯥ, ꯏꯃꯧ ꯍꯧꯒꯠꯂꯛꯂꯕ ꯑꯣꯏꯔꯦ?" ꯂꯩꯃꯇꯣꯟ, "ꯍꯣꯏ, ꯉꯔꯥꯡꯗꯤ ꯃꯣꯏ ꯇꯥꯇꯣꯟꯗ ꯋꯥꯔꯤ ꯂꯤꯌꯣꯅ ꯅꯨꯡꯉꯥꯏꯕ ꯃꯌꯥꯝ ꯑꯃ ꯂꯤꯍꯟꯕꯅꯦ꯫ ꯑꯗ ꯋꯥꯔꯤꯗꯣ ꯇꯥꯔꯤꯉꯩꯗ ꯃꯇꯝꯗꯣ ꯈꯪꯍꯧꯗ꯭ꯔꯦ꯫ ꯑꯗꯨꯅ ꯇꯨꯝꯕ ꯆꯪꯕꯁꯨ ꯈꯔ ꯊꯦꯡꯗꯣꯛꯈ꯭ꯔꯕ꯫" ꯊꯕꯥ ꯄꯥꯈꯠꯄ ꯃꯇꯧ ꯎꯠꯇꯨꯅ, "ꯍꯩꯃꯥ, ꯍꯩꯃꯥ, ꯑꯗꯨꯗꯤ ꯅꯪꯕꯨ ꯉꯥꯏꯍꯥꯛ ꯆꯪꯂꯒ ꯇꯨꯝꯈꯣꯅꯦꯍꯦ꯫ ꯇꯨꯝꯕ ꯃꯄꯨꯡ ꯐꯥꯗ꯭ꯔꯕꯗꯤ ꯁꯣꯏꯗꯅ ꯅꯥꯔꯅꯤꯅꯦ꯫ ꯏꯃꯧ ꯅꯥꯕ ꯌꯥꯕ ꯅꯠꯇꯦꯀꯣ꯫ ꯅꯁꯥꯗꯣ ꯏꯪꯍꯟꯒꯅꯨ꯫ ꯍꯧꯖꯤꯛꯁꯦ ꯏꯪꯊꯝꯊꯥ ꯆꯪꯂꯛꯂꯕꯅꯤ, ꯏꯪꯕ ꯌꯥꯗꯦꯀꯣ꯫ ꯏꯔꯨꯖꯒꯦ ꯍꯥꯏꯔꯕꯁꯨ ꯅꯆꯦꯁꯤꯗꯅꯦ ꯏꯁꯤꯡ ꯑꯁꯥꯕ ꯂꯨꯝꯍꯜꯂꯨꯀꯣ꯫ ꯌꯥꯍꯧꯒꯗꯣ ꯈꯔ ꯊꯦꯡꯅ ꯊꯦꯡꯅ ꯍꯧ ꯏꯃꯧꯁꯤꯗꯤ꯫" ꯂꯤꯟꯊꯣꯏ, ꯂꯩꯃꯇꯣꯟ ꯑꯃꯗꯤ ꯃꯅꯦꯝ ꯊꯕꯥ ꯃꯈꯣꯏ ꯑꯅꯤꯒꯤ ꯃꯇꯧꯗꯨ ꯅꯨꯡꯉꯥꯏꯇꯅ ꯇꯨꯃꯤꯟꯅ ꯌꯦꯡꯖꯩ꯫ ꯋꯥꯈꯜꯗꯁꯨ ꯑꯁꯨꯝꯅ ꯈꯜꯂꯛꯂꯤ, "ꯏꯅꯥꯎ, ꯅꯪꯗꯤ ꯂꯥꯏꯕꯛ ꯌꯥꯝꯅ ꯐꯕꯤꯅꯤꯀꯣ꯫ ꯅꯆꯦꯝ ꯑꯩꯅ ꯀꯔꯤ, ꯑꯩꯒꯗꯤ ꯌꯥꯝꯅ ꯈꯦꯠꯅꯔꯦ꯫" ꯊꯕꯥ ꯂꯤꯟꯊꯣꯏꯗ ꯑꯃꯨꯛ ꯁꯠ ꯑꯣꯟꯁꯤꯜꯂꯛꯂꯒ, "ꯍꯩ, ꯅꯪꯒꯤ ꯊꯕꯛꯁꯤꯡꯗꯣ ꯀꯣꯟꯅ ꯇꯧ꯫ ꯅꯅꯥꯎꯅꯨꯄꯤ ꯑꯁꯤꯒꯤ ꯆꯥꯕ ꯌꯥꯕ ꯀꯔꯤ ꯀꯔꯤꯅꯣ ꯍꯥꯟꯅ ꯑꯃꯨꯛꯇ ꯁꯦꯝꯂꯨꯆꯣ꯫ ꯅꯅꯥꯎꯁꯦ ꯃꯕꯨꯛ ꯂꯥꯝꯕꯅ ꯂꯣꯏꯔꯝꯂꯅꯤ꯫" ꯂꯤꯟꯊꯣꯏ, "ꯍꯣꯏ ꯏꯃꯥ꯫" ꯊꯕꯥ, "ꯏꯃꯨꯡꯗꯅꯦ ꯄ꯭ꯔꯞ ꯄ꯭ꯔꯞ ꯆꯪꯉꯨꯅꯦꯍꯦ, ꯅꯈꯣꯡꯗꯣ ꯂꯨꯍꯣꯡ ꯈꯣꯡꯊꯥꯡ ꯊꯥꯡꯗꯅ ꯑꯃꯨꯛ ꯂꯩꯔꯅꯨ꯫ ꯅꯅꯥꯎꯒꯤꯗꯣ ꯊꯨꯅ ꯁꯦꯝꯂꯛꯎ꯫" ꯂꯩꯃꯇꯣꯟ ꯆꯪꯈ꯭ꯔꯤꯕ ꯂꯤꯟꯊꯣꯏꯗ ꯌꯥꯝꯅ ꯎꯁꯤꯠꯇꯅ ꯌꯦꯡꯍꯧꯏ꯫ ꯃꯇꯧꯗꯨ ꯊꯕꯥꯗꯤ ꯎꯖꯕ ꯅꯠꯇꯦ꯫ ꯃꯍꯥꯛꯀꯤ ꯑꯗꯨꯃꯛ ꯂꯩꯃꯇꯣꯟꯗ ꯑꯣꯟꯁꯤꯜꯂꯛꯇꯨꯅ ꯑꯁꯨꯝꯅ ꯍꯥꯏꯔꯛꯏ, "ꯂꯥꯛꯑꯣ, ꯂꯥꯛꯑꯣ, ꯅꯃꯥꯏ ꯅꯃꯤꯠꯀꯥꯗꯣ ꯁꯦꯡꯅ ꯇꯥꯊꯣꯛꯂꯨꯔꯣ꯫ ꯅꯆꯦꯅꯅꯦ ꯃꯔꯥꯏꯅ ꯄꯨꯖꯔꯛꯂꯅꯤ꯫ ꯑꯗꯣ ꯑꯇꯣꯝꯕꯕꯨ ꯍꯧꯗ꯭ꯔꯤꯕꯔꯣ?" ꯂꯩꯃꯇꯣꯟ, "ꯍꯣꯏ ꯏꯃꯥ, ꯌꯥꯝꯅ ꯅꯨꯡꯉꯥꯏꯅ ꯇꯨꯝꯍꯧꯔꯤ, ꯑꯩꯁꯨ ꯍꯧꯗꯣꯛꯄꯤꯔꯝꯗ꯭ꯔꯦ꯫" ꯊꯕꯥ, "ꯇꯨꯝꯖꯔꯁꯅꯨ, ꯇꯨꯝꯖꯔꯁꯅꯨ꯫ ꯂꯥꯛꯑꯣ, ꯂꯥꯛꯑꯣ꯫" ꯑꯁꯨꯝꯅ ꯃꯇꯝꯗꯤ ꯑꯁꯨꯝ ꯍꯧꯖꯤꯟꯈ꯭ꯔꯦ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯔꯤꯅꯤ, ꯅꯨꯃꯤꯠ ꯀꯌꯥꯅꯤ ꯑꯃ ꯍꯧꯖꯤꯟꯈ꯭ꯔꯦ꯫ ꯂꯩꯃꯇꯣꯟ ꯅꯣꯡꯃ ꯅꯣꯡꯃꯒꯤ ꯃꯕꯨꯛ ꯑꯁꯨꯝ ꯐꯠꯂꯛꯇꯦ꯫ ꯃꯍꯥꯛꯀꯤ ꯋꯥꯈꯜꯗꯨ ꯑꯗꯨꯛꯀꯤ ꯃꯇꯤꯛ ꯄꯤꯛꯄ ꯍꯥꯏꯕꯗꯨ ꯑꯣꯏꯔꯛꯂꯦ꯫ ꯇꯟꯕꯅꯁꯨ ꯃꯁꯥꯗꯨ ꯃꯄꯥꯡ ꯀꯥꯔꯦ ꯍꯥꯏꯗꯨꯅꯤ꯫ ꯏꯃꯨꯡꯒꯤ ꯑꯣꯏꯕ ꯊꯕꯛ ꯃꯅꯥ ꯑꯃ ꯐꯥꯎꯕ ꯃꯍꯥꯛ ꯌꯥꯎꯒꯅꯤ ꯈꯪꯈꯤꯗ꯭ꯔꯦ꯫ ꯂꯤꯟꯊꯣꯏꯅ ꯂꯣꯏꯅ ꯍꯦꯛ ꯇꯧꯍꯜꯂꯝꯃꯤ꯫ ꯊꯕꯥꯁꯨ ꯑꯗꯨꯃꯛ ꯆꯞ ꯃꯥꯟꯅꯩ꯫ ꯅꯣꯡꯃꯇ ꯂꯩꯃꯇꯣꯟꯗ ꯊꯕꯛ ꯇꯧꯏ ꯇꯧꯗꯦ ꯍꯥꯏꯗꯨꯅ ꯉꯥꯡꯕ ꯂꯩꯔꯝꯗꯦ꯫ ꯍꯦꯟꯅ ꯑꯗꯨꯝ ꯃꯇꯦꯡ ꯄꯥꯡꯁꯤꯟꯕ ꯑꯣꯏꯅ ꯇꯧꯏ꯫ ꯅꯣꯡꯃ ꯅꯨꯃꯤꯠ ꯑꯃꯅꯤ ꯂꯩꯃꯇꯣꯟꯗꯨ ꯁꯨꯃꯥꯡ ꯃꯇꯣꯟꯗꯨꯗ ꯑꯔꯩꯕ ꯐꯤ ꯃꯈꯩ ꯄꯨꯊꯣꯛꯇꯨꯅ ꯁꯨꯔꯤ꯫ ꯇꯥꯟꯖꯥ ꯑꯁꯤꯗ ꯂꯩꯃꯇꯣꯟꯗꯨ ꯃꯍꯥꯛꯀꯤ ꯃꯅꯥꯛꯇ ꯂꯥꯛꯇꯨꯅ ꯑꯁꯨꯝꯅ ꯍꯥꯏꯔꯛꯂꯝꯃꯤ, "ꯏꯆꯦ꯫" ꯂꯤꯟꯊꯣꯏ ꯇꯞꯅ ꯌꯦꯡꯈꯠꯂꯛꯏ꯫ "ꯏꯅꯥꯎ, ꯀꯩ ꯍꯥꯏꯒꯦ ꯏꯆꯦꯕꯨ ꯀꯧꯕꯕꯣ?" ꯂꯩꯃꯇꯣꯟꯅ, "ꯏꯆꯦ, ꯑꯩꯒꯤ ꯀꯥꯗ ꯅꯅꯥꯎꯒꯤ ꯐꯤ ꯑꯃꯣꯠꯄ ꯈꯔ, ꯑꯗꯨꯒ ꯑꯩꯒꯤꯁꯨ ꯑꯃꯣꯠꯄ ꯐꯤ ꯈꯔ ꯂꯩꯍꯧꯔꯤꯌꯦ꯫ ꯅꯅꯥꯎꯗꯤ ꯄꯥꯏꯕ ꯅꯨꯡꯉꯥꯏꯇ꯭ꯔꯦ꯫ ꯏꯆꯦꯅ ꯑꯃꯨꯛꯇ ꯂꯧꯊꯣꯛꯄꯤꯗꯨꯅ ꯁꯨꯕꯁꯤꯗ ꯈꯖꯤꯛꯇ ꯌꯥꯎꯕꯤꯌꯨ ꯍꯥꯏꯕꯕꯨ꯫ ꯑꯩꯒꯤꯁꯦ ꯏꯆꯦꯗ ꯊꯧꯗꯥꯕꯕꯨꯗꯤ ꯅꯠꯇꯦꯀꯣ, ꯁꯨꯝ ꯏꯆꯝ ꯆꯝꯅ ꯍꯥꯏꯖꯕꯅꯤ꯫ ꯏꯆꯦꯅꯁꯨ ꯍꯦꯟꯅ ꯈꯪꯂꯤꯕꯗꯨꯅꯤ, ꯅꯅꯥꯎ ꯑꯩꯍꯥꯛꯇꯤ ꯁꯤꯒꯨꯝꯕ ꯌꯨꯝꯒꯤ ꯐꯤꯁꯨ ꯐꯤꯆꯥꯝꯁꯦ, ꯁꯤꯒꯨꯝꯕ ꯊꯕꯛꯁꯦ ꯀꯌꯥ ꯍꯩꯅꯕ ꯑꯣꯏꯗꯦ ꯍꯥꯏꯔꯤꯕ꯫" ꯂꯤꯟꯊꯣꯏ ꯂꯩꯃꯇꯣꯟꯒꯤ ꯃꯇꯧꯗ ꯀꯔꯤꯁꯨ ꯈꯟꯗ ꯅꯣꯛꯐꯦꯠ ꯇꯧꯅ ꯑꯗꯨꯃꯛ ꯍꯥꯏꯔꯛꯏ, "ꯍꯣꯏ, ꯍꯣꯏ, ꯏꯆꯦ ꯁꯨꯕꯤꯔꯒꯦ ꯏꯅꯥꯎꯁꯤꯗꯤ꯫" ꯑꯁꯨꯝꯅ ꯃꯇꯝꯗꯤ ꯑꯁꯨꯝ ꯍꯧꯖꯤꯟꯈꯤ꯫ ꯌꯥꯏꯈꯣꯝꯕꯁꯨ ꯊꯕꯛ ꯑꯃ ꯆꯠꯊꯣꯛꯂꯨꯕꯗꯒꯤ ꯌꯨꯝꯗ ꯍꯜꯂꯛꯂꯝꯃꯤ꯫ ꯃꯍꯥꯛꯅ ꯍꯦꯛ ꯍꯜꯂꯛꯄꯗ ꯂꯤꯟꯊꯣꯏꯅ ꯐꯤ ꯃꯌꯥꯝ ꯑꯃ ꯁꯨꯗꯨꯅ ꯂꯩꯔꯤꯕꯗꯨ ꯎꯔꯦ꯫ ꯃꯍꯥꯛ ꯂꯤꯟꯊꯣꯏꯒꯤ ꯃꯅꯥꯛꯇ ꯆꯪꯁꯤꯜꯂꯛꯇꯨꯅ ꯑꯁꯨꯝꯅ ꯍꯥꯏꯔꯛꯂꯤ, "ꯅꯨꯄꯤ, ꯀꯅꯥꯒꯤ ꯐꯤꯁꯤꯡꯅꯣ ꯅꯪꯅ ꯁꯨꯔꯤ ꯃꯌꯥꯝꯁꯤꯕꯣ?" ꯂꯤꯟꯊꯣꯏ ꯃꯄꯨꯔꯣꯏꯕꯅ ꯍꯪꯂꯤꯕ ꯋꯥꯍꯪꯒꯤ ꯄꯥꯎꯈꯨꯝꯗꯨ ꯄꯤꯗꯦ, ꯑꯇꯣꯞꯄ ꯋꯥ ꯑꯃ ꯑꯣꯏꯅ ꯍꯥꯏꯔꯛꯂꯤ, "ꯀꯌꯥꯝ ꯀꯨꯏꯔꯒꯦ ꯍꯟꯕꯤꯔꯛꯄ? ꯑꯩꯗꯤ ꯈꯪꯖꯍꯧꯗ꯭ꯔꯦ꯫" ꯌꯥꯏꯈꯣꯝꯕ, "ꯏꯍꯦ, ꯑꯩꯅ ꯍꯪꯕꯅ ꯑꯃ, ꯅꯪꯅ ꯈꯨꯝꯂꯛꯏꯁꯤꯅ ꯑꯃ꯫" ꯂꯤꯟꯊꯣꯏ, "ꯀꯔꯤꯕꯨꯅꯣ?" ꯌꯥꯏꯈꯣꯝꯕ, "ꯍꯣ, ꯑꯩꯅ ꯍꯥꯏꯗꯤꯅꯦ, ꯑꯁꯨꯛ ꯌꯥꯝꯕ ꯐꯤꯁꯤꯡꯁꯤꯕꯨ ꯀꯅꯥ ꯀꯅꯥꯒꯤꯅꯣ? ꯑꯩꯈꯣꯏ ꯑꯅꯤꯈꯛꯇꯒꯤ ꯑꯣꯏꯔꯣꯏ ꯍꯥꯏꯔꯤꯕ꯫" ꯂꯤꯟꯊꯣꯏ, ꯑꯩꯈꯣꯏ ꯑꯅꯤꯒꯤꯁꯨ ꯌꯥꯎꯔꯦ, ꯏꯃꯥꯒꯤꯁꯨ, ꯑꯗꯒꯤ ꯑꯉꯥꯡꯁꯤꯡꯒꯤꯁꯨ꯫" ꯌꯥꯏꯈꯣꯝꯕ ꯋꯥꯍꯩꯗꯨ ꯇꯥꯕꯗ ꯁꯣꯔꯗꯨ ꯁꯥꯡꯅ ꯑꯃꯨꯛꯇꯪ ꯍꯣꯟꯗꯣꯛꯆꯩ꯫ "ꯅꯪꯁꯦ ꯑꯉꯛꯄꯅꯤꯀꯣ꯫ ꯃꯥꯏꯊꯣꯡꯗ ꯅꯣꯡꯃꯇ ꯑꯁꯥꯎꯕ ꯄꯦꯟꯗꯕꯒꯤ ꯃꯃꯤꯁꯨ ꯎꯠꯊꯣꯛꯇꯦ꯫ ꯑꯗꯨꯃꯛ ꯅꯣꯛꯃꯤ ꯅꯣꯛꯃꯤꯗ ꯇꯧꯗꯨꯅ ꯂꯩꯕꯁꯤꯕꯨ ꯀꯔꯤꯅꯣꯃꯤ?" ꯂꯤꯟꯊꯣꯏ ꯅꯣꯛꯐꯦꯠ ꯇꯧꯖꯩ꯫ "ꯑꯉꯥꯡꯁꯤꯡ ꯇꯥꯈꯤꯅꯤꯌꯦ, ꯇꯞꯅ ꯍꯥꯏꯕꯤꯌꯣ꯫ ꯀꯔꯤ ꯋꯥꯅꯣ ꯑꯗꯨꯌꯥꯝ ꯀꯟꯅ ꯍꯥꯏꯕꯤꯔꯤꯗꯨꯕꯣ?" ꯌꯥꯏꯈꯣꯝꯕ, "ꯇꯥꯒꯦ ꯍꯥꯏꯁꯨ ꯇꯥꯖꯁꯅꯨ꯫ ꯁꯤꯕꯨ ꯅꯪ ꯑꯩ ꯈꯛꯇꯔꯣ? ꯇꯥꯏꯕꯪꯒꯤ ꯃꯆꯠꯅꯤ꯫" ꯂꯤꯟꯊꯣꯏ, "ꯑꯁ, ꯅꯪꯁꯤꯗꯤ꯫ ꯑꯩ ꯆꯥꯛ ꯊꯤꯗꯣꯛꯆꯔꯝꯂꯒꯦ, ꯈꯨꯠꯁꯦ ꯍꯥꯝꯂꯒ ꯆꯪꯕꯤꯔꯛꯑꯣꯀꯣ꯫" ꯌꯥꯏꯈꯣꯝꯕ, "ꯍꯣꯏ, ꯍꯣꯏ, ꯅꯪꯅ ꯏꯀꯥꯏ ꯊꯤꯒꯟꯕꯁꯤꯗꯤꯕ ꯑꯣꯟꯊꯣꯛꯅꯁꯨ ꯊꯤꯒꯜꯂꯤꯗꯀꯣ꯫" ꯂꯤꯟꯊꯣꯏ ꯍꯟꯗꯛꯇꯤ ꯀꯔꯤꯁꯨ ꯈꯨꯝꯂꯛꯇ꯭ꯔꯦ꯫ ꯇꯞꯅ ꯆꯥꯛꯁꯪꯗ ꯆꯪꯂꯛꯇꯨꯅ ꯃꯄꯨꯔꯣꯏꯕꯒꯤ ꯆꯥꯛꯇꯨ ꯊꯤꯗ꯭ꯔꯤꯉꯩ ꯃꯃꯥꯡꯗ ꯃꯅꯦꯝ ꯊꯕꯥꯒꯤ ꯍꯥꯟꯅ ꯊꯤꯕꯤꯔꯝꯃꯤ꯫ ꯃꯗꯨꯒꯤ ꯃꯇꯨꯡ ꯑꯃꯨꯛꯁꯨ ꯃꯈꯣꯏꯒꯤ ꯀꯣꯟꯊꯣꯡꯗꯒꯤ ꯈꯔ ꯆꯠꯊꯣꯛꯂꯒ ꯍꯧꯕ ꯈꯣꯡꯅꯥꯡ ꯄꯥꯝꯕꯤ ꯑꯗꯨꯒꯤ ꯃꯈꯣꯡꯗ ꯂꯩꯕ ꯑꯍꯜ ꯑꯣꯏꯔꯕ ꯂꯥꯏꯅꯤꯡꯕ ꯅꯨꯄꯥ ꯑꯗꯨꯒꯤ ꯑꯃꯨꯛ ꯆꯥꯂꯨꯛ ꯑꯃ ꯐꯖꯅ ꯁꯦꯝꯕꯤꯔꯝꯃꯤ꯫ ꯆꯥꯂꯨꯛꯇꯨ ꯁꯦꯝꯕ ꯂꯣꯏꯔꯒ ꯃꯄꯨꯔꯣꯏꯕꯒꯤ ꯑꯃꯨꯛ ꯐꯖꯅ ꯁꯦꯝꯕꯤꯔꯝꯃꯤ꯫ ꯄꯨꯝꯅꯃꯛꯁꯤꯡꯗꯨ ꯂꯣꯏꯔꯛꯄ ꯇꯥꯟꯖꯥ ꯑꯁꯤꯗ ꯌꯥꯏꯈꯣꯝꯕꯁꯨ ꯐꯤ ꯑꯆꯣꯠꯄ ꯑꯃꯗ ꯃꯈꯨꯠꯇꯨ ꯇꯩꯊꯣꯛ ꯇꯩꯊꯣꯛꯅ ꯆꯪꯂꯛꯏ꯫ ꯂꯤꯟꯊꯣꯏ ꯃꯄꯨꯔꯣꯏꯕ ꯆꯪꯂꯛꯄ ꯎꯕꯗ ꯑꯁꯨꯝꯅ ꯍꯥꯏꯖꯔꯛꯂꯤ, "ꯑꯩ ꯆꯥꯛꯁꯦ ꯑꯃꯨꯛꯇ ꯍꯥꯟꯅ ꯊꯤꯟꯖꯔꯨꯈꯤꯒꯦ꯫" ꯌꯥꯏꯈꯣꯝꯕꯁꯨ ꯃꯍꯥꯛꯀꯤ ꯃꯇꯧꯗꯨ ꯈꯪꯕꯅ ꯅꯣꯛꯐꯦꯠ ꯇꯧꯅ, "ꯍꯣꯏ, ꯍꯣꯏ, ꯊꯤꯟꯕꯤꯔꯨꯔꯣ꯫" ꯑꯁꯨꯝꯅ ꯂꯤꯟꯊꯣꯏ ꯌꯥꯏꯈꯣꯝꯕꯗ ꯍꯥꯏꯔꯝꯗꯨꯅ ꯑꯍꯜ ꯑꯣꯏꯔꯕ ꯂꯥꯏꯅꯤꯡꯕ ꯅꯨꯄꯥ ꯑꯗꯨꯒꯤ ꯃꯅꯥꯛꯇ ꯂꯥꯛꯇꯨꯅ ꯆꯥꯛꯇꯨ ꯄꯤꯔꯝꯃꯤ꯫ ꯑꯍꯜ ꯑꯣꯏꯔꯕ ꯅꯨꯄꯥꯗꯨ ꯂꯤꯟꯊꯣꯏ ꯎꯕꯗ ꯅꯣꯛꯐꯦꯠ ꯇꯧꯅ, "ꯍꯩꯃꯥ, ꯉꯁꯤꯗꯤ ꯊꯦꯡꯉꯤꯗ ꯏꯆꯥꯁꯦ꯫" ꯂꯤꯟꯊꯣꯏ ꯅꯣꯛꯐꯦꯠ ꯇꯧꯖꯩ꯫ "ꯏꯄꯥꯒꯨꯝꯂꯕ ꯉꯁꯤꯗꯤ ꯐꯤ ꯈꯔ ꯁꯨꯔꯨꯔꯦ, ꯑꯗꯨꯗ ꯊꯦꯡꯗꯣꯛꯈ꯭ꯔꯦ꯫" ꯂꯥꯏꯅꯤꯡꯕ ꯅꯨꯄꯥ ꯑꯗꯨꯅ, "ꯍꯥ, ꯀꯥꯏꯗꯦ, ꯀꯥꯏꯗꯦ꯫" ꯂꯤꯟꯊꯣꯏ, "ꯑꯗꯨꯗꯤ ꯑꯩꯁꯨ ꯑꯃꯨꯛ꯫" ꯂꯥꯏꯅꯤꯡꯕ ꯅꯨꯄꯥ ꯑꯗꯨ, "ꯍꯣꯏ, ꯍꯣꯏ꯫" ꯑꯁꯨꯝꯅ ꯅꯨꯃꯤꯠ ꯑꯁꯤꯃꯁꯨ ꯍꯧꯖꯤꯟꯈ꯭ꯔꯦ꯫ ꯅꯣꯡꯃ ꯅꯤꯅꯤꯒꯤ ꯃꯇꯨꯡꯅꯤ꯫ ꯊꯕꯥ ꯂꯤꯟꯊꯣꯏꯕꯨ ꯇꯥꯅꯕ ꯍꯥꯏꯗꯨꯅ ꯈꯣꯟꯖꯦꯜ ꯍꯧꯔꯞ ꯏꯃꯨꯡꯗꯒꯤ ꯀꯧꯔꯛꯂꯝꯃꯤ꯫ ꯂꯤꯟꯊꯣꯏ ꯏꯃꯨꯡꯗꯨ ꯋꯥꯏꯔꯝ ꯇꯥꯁꯤꯟꯗꯨꯅ ꯂꯩꯔꯝꯕꯅꯤ꯫ ꯃꯅꯦꯝꯅ ꯀꯧꯕꯒꯤ ꯈꯣꯟꯖꯦꯜ ꯇꯥꯕꯗ ꯃꯈꯨꯠꯇ ꯄꯥꯏꯔꯤꯕ ꯁꯨꯝꯖꯤꯠꯇꯨ ꯑꯗꯨꯃꯛ ꯄꯥꯏꯅ ꯄꯥꯏꯅ ꯃꯅꯦꯝꯒꯤ ꯃꯅꯥꯛꯇ ꯆꯦꯟꯁꯤꯟꯖꯔꯛꯏ꯫ "ꯏꯃꯥ, ꯀꯩ ꯍꯥꯏꯒꯦ ꯅꯃꯧꯕꯨ ꯀꯧꯕꯤꯕꯕꯣ?" "ꯊꯕꯥ, ꯆꯥꯛ ꯂꯣꯏꯔꯕ꯭ꯔꯣ?" ꯂꯤꯟꯊꯣꯏ ꯊꯕꯥꯒꯤ ꯋꯥꯍꯩꯗ ꯈꯧꯇꯛ ꯆꯥꯏ꯫ ꯉꯥꯏꯍꯥꯛꯇꯤ ꯀꯔꯤ ꯈꯨꯝꯁꯤꯒꯦ ꯍꯥꯏꯅ ꯈꯜꯂꯤ, ꯑꯗꯨꯕꯨ ꯈꯨꯝꯗ ꯌꯥꯗꯕꯅꯤꯅ ꯇꯞꯅ ꯈꯨꯝꯂꯛꯏ꯫ "ꯊꯣꯡꯗ꯭ꯔꯤꯌꯦ꯫" ꯊꯕꯥ ꯐ꯭ꯔꯪ ꯂꯥꯎꯅ ꯁꯥꯎꯒꯠꯂꯛꯏ꯫ "ꯍꯧꯖꯤꯛ ꯐꯥꯎꯕ ꯀꯔꯤ ꯇꯧꯔꯤ ꯍꯥ? ꯃꯇꯝꯁꯦ ꯑꯥ ꯌꯧꯔ ꯐꯥꯎꯕ ꯀꯔꯝ ꯀꯥꯟꯗ ꯊꯣꯡꯗꯣꯏꯅꯣ? ꯑꯗꯨꯒ ꯑꯩꯈꯣꯏꯁꯦ ꯆꯥꯛꯇꯣ ꯄꯤꯖꯗꯧꯔꯤꯕꯅꯣ ꯍꯥ? ꯍꯧꯖꯤꯛ ꯐꯥꯎꯕ ꯁꯨꯃꯥꯡ ꯊꯦꯂꯣꯡ ꯋꯥꯏꯔꯝ ꯁꯤꯠꯄ ꯂꯣꯏꯗ꯭ꯔꯤꯕ꯭ꯔꯣ? ꯏꯃꯨꯡ ꯃꯥꯡꯒꯣꯟꯀꯥꯁꯦ ꯑꯃꯠꯇ ꯂꯣꯏꯁꯤꯟꯗ꯭ꯔꯤꯕ꯭ꯔꯥꯃꯤ ꯅꯪꯕꯣ? ꯊꯕꯛ ꯑꯃ ꯇꯧꯕꯗ ꯑꯗꯨꯛ ꯌꯥꯝꯅ ꯃꯣꯜꯂꯤꯗꯨꯕꯨ ꯀꯔꯤꯒꯤꯅꯣ? ꯑꯣꯏꯔꯣꯏꯌꯦ, ꯑꯣꯏꯔꯣꯏ ꯍꯥꯏꯔꯤꯁꯤꯅꯤ꯫ ꯅꯪ ꯑꯃꯅꯦ, ꯂꯧꯈꯠꯅꯤꯡꯉꯥꯏ ꯃꯆꯦꯠ ꯑꯃꯠꯇ ꯌꯥꯎꯗꯦ꯫" ꯇꯥꯟꯖꯥꯁꯤꯗ ꯂꯩꯃꯇꯣꯟ ꯀꯥꯗꯨꯗ ꯆꯪꯂꯛꯏ꯫ "ꯏꯃꯥ, ꯀꯩꯗꯧꯕ ꯌꯥꯎꯔꯒꯦ? ꯏꯃꯥꯅ ꯑꯗꯨꯛ ꯌꯥꯝꯅ ꯁꯥꯎꯔꯤꯗꯨꯕꯣ?" ꯊꯕꯥ ꯂꯩꯃꯇꯣꯟꯒꯤ ꯈꯣꯟꯖꯦꯜ ꯇꯥꯕꯗ ꯁꯥꯎꯔꯝꯕ ꯃꯥꯏꯊꯣꯡꯗꯨ ꯁꯠ ꯍꯣꯡꯈꯤ꯫ "ꯏꯁ, ꯏꯃꯧꯕꯨ ꯍꯧꯕ ꯀꯌꯥꯝ ꯀꯨꯏꯔꯒꯦ? ꯏꯃꯧꯇꯅꯤ꯫ ꯏꯃꯧꯒꯤ ꯃꯥꯏꯊꯣꯡꯁꯦ ꯍꯦꯛ ꯎꯕꯒꯅꯦ, ꯏꯃꯥꯒꯤ ꯑꯁꯥꯎꯕ ꯄꯨꯝꯕꯁꯦ ꯍꯦꯛꯇ ꯃꯥꯡꯈꯤ꯫ ꯐꯖꯈ꯭ꯔꯦꯗꯀꯣ ꯏꯃꯧꯒꯤ ꯁꯛꯁꯤꯗꯤ꯫" ꯂꯩꯃꯇꯣꯟ ꯅꯣꯛꯂꯒ, "ꯑꯗꯨꯕꯨꯗꯤ ꯏꯃꯥ, ꯍꯦꯛ ꯌꯥꯍꯧꯔꯛꯄꯗꯒꯤ ꯏꯁꯥꯁꯦ ꯁꯤꯠ ꯅꯥꯟꯅ ꯁꯦꯡꯗꯣꯛꯂꯒ ꯃꯥꯏ ꯃꯤꯠꯁꯦ ꯁꯝꯅ ꯂꯣꯏꯅꯅꯦ ꯁꯤꯠ ꯅꯥꯟꯅ ꯇꯥꯁꯟ ꯈꯣꯝꯖꯤꯟꯅ ꯀꯦꯔꯒ ꯊꯣꯛꯂꯛꯏꯕꯅꯤ꯫" ꯊꯕꯥ, "ꯑꯗꯨꯅꯤꯗꯅ ꯏꯃꯧꯁꯤꯗꯤ, ꯑꯃꯣꯠꯄ ꯊꯕꯛ ꯏꯪꯈꯥꯡꯒꯅꯦ ꯁꯨꯕ ꯅꯣꯝꯕ ꯌꯥꯕ ꯅꯠꯇꯦꯀꯣ꯫ ꯅꯨꯡꯉꯥꯏꯅ ꯀꯦꯅꯅꯦ ꯂꯩꯊꯣꯛꯀꯗꯕꯅꯤ꯫" ꯂꯤꯟꯊꯣꯏ ꯊꯕꯥ ꯑꯃꯗꯤ ꯂꯩꯃꯇꯣꯟ ꯃꯈꯣꯏ ꯑꯅꯤꯒꯤ ꯃꯇꯧꯕꯨ ꯎꯔꯒ ꯋꯥꯈꯜꯗ ꯑꯁꯨꯝꯅ ꯈꯜꯂꯤ꯫ "ꯀꯌꯥꯗ ꯆꯥꯟꯅꯔꯤꯕꯅꯣ ꯏꯃꯥꯒ ꯏꯃꯧꯒꯁꯦ?" ꯂꯤꯟꯊꯣꯏ ꯋꯥꯈꯜ ꯑꯁꯤ ꯈꯟꯗꯨꯅ ꯃꯈꯣꯏ ꯑꯅꯤꯗ ꯑꯃꯨꯛꯇꯪ ꯅꯣꯛꯐꯦꯠ ꯇꯧꯅ ꯌꯦꯡꯂꯝꯗꯨꯅ ꯆꯥꯛꯁꯪꯂꯣꯝꯗ ꯄ꯭ꯔꯞ ꯄ꯭ꯔꯞ ꯆꯪꯈ꯭ꯔꯦ, ꯑꯗꯨꯒ ꯆꯥꯛ ꯃꯩꯗꯨ ꯊꯥꯒꯠꯄ ꯍꯧꯈ꯭ꯔꯦ꯫ ꯑꯁꯨꯝꯅ ꯅꯣꯡꯃ ꯅꯤꯅꯤ ꯑꯃꯨꯛ ꯍꯧꯖꯤꯟꯈ꯭ꯔꯦ꯫ ꯂꯩꯃꯇꯣꯟꯒꯤ ꯋꯥꯈꯜꯗ ꯂꯤꯟꯊꯣꯏꯕꯨ ꯀꯔꯝꯅ ꯌꯨꯝ ꯑꯗꯨꯗꯒꯤ ꯇꯥꯟꯊꯣꯛꯁꯤꯒꯦ ꯍꯥꯏꯅ ꯈꯟꯕ ꯍꯧꯔꯛꯂꯝꯃꯤ꯫ ꯃꯍꯥꯛ ꯂꯤꯟꯊꯣꯏꯅ ꯌꯨꯝꯗꯨꯗ ꯂꯩꯔꯕꯗꯤ ꯑꯗꯨꯛꯀꯤ ꯃꯇꯤꯛ ꯍꯩꯅꯗꯕ ꯍꯥꯏꯕꯗꯨ ꯑꯣꯏꯔꯦ꯫ ꯅꯣꯡꯃ ꯅꯨꯃꯤꯠ ꯑꯃꯅꯤ꯫ ꯂꯩ ꯃꯇꯣꯟꯗꯨ ꯆꯥꯛꯁꯪꯗ ꯂꯣꯟꯅ ꯀꯅꯥ ꯂꯩꯇꯕ ꯇꯥꯟꯖꯥ ꯌꯦꯡꯗꯨꯅ ꯆꯪꯂꯛꯂꯝꯃꯤ꯫ "ꯃꯁꯤꯗ ꯌꯨꯝꯁꯤꯗꯒꯤ ꯇꯥꯟꯊꯣꯛꯈ꯭ꯔꯕꯗꯤꯅꯦ, ꯑꯩꯁꯦ ꯋꯥꯏ ꯑꯃ ꯁꯪꯒꯗꯧꯔꯤꯕꯅꯤ꯫ ꯂꯩꯔꯤꯕ ꯂꯧ ꯏꯪꯈꯣꯜ ꯈꯔꯁꯦ ꯃꯈꯣꯏ ꯇꯥꯇꯣꯟꯒ ꯑꯩꯈꯣꯏ ꯑꯅꯤꯒꯤ ꯑꯣꯏꯍꯧꯔꯗꯧꯅꯦꯕ꯫ ꯏꯇꯩꯁꯨ ꯀꯩꯁꯨ ꯂꯧꯒꯦ ꯍꯥꯏꯔꯛꯀꯗꯕ ꯂꯩꯇꯦ, ꯑꯩ ꯈꯪꯉꯦꯕ꯫ ꯍꯌꯦꯡ ꯌꯥꯝꯅ ꯐꯔꯛ ꯇꯥꯔꯛꯇꯣꯏꯁꯦ ꯃꯁꯤꯒꯤ ꯅꯨꯄꯤꯁꯤꯅꯤ꯫ ꯑꯗꯨꯅ ꯃꯥꯕꯨ ꯌꯨꯝꯁꯤꯗꯒꯤ ꯇꯥꯟꯊꯣꯛꯇꯕ ꯌꯥꯗꯕꯅꯤ ꯑꯩ꯫" ꯑꯁꯨꯝꯅ ꯃꯆꯤꯟꯗ ꯃꯨꯔꯨꯝ ꯃꯨꯔꯨꯝ ꯁꯣꯟꯗꯨꯅ ꯆꯪꯁꯤꯜꯂꯒ ꯃꯅꯥ ꯃꯁꯤꯡ ꯍꯥꯞꯂꯤꯕ ꯄꯣꯂꯥꯡꯗꯨ ꯃꯈꯨꯠꯅ ꯇꯥꯞ ꯄꯥꯏꯈꯠꯂꯤ꯫ ꯑꯗꯨꯒ ꯆꯥꯛꯁꯪꯗꯒꯤ ꯄ꯭ꯔꯞ ꯄ꯭ꯔꯞ ꯊꯣꯛꯂꯛꯇꯨꯅ ꯌꯦꯅꯈꯥꯔꯣꯝꯗ ꯂꯥꯛꯇꯨꯅ ꯂꯐꯨ ꯃꯈꯣꯡ ꯑꯗꯨꯗ ꯃꯅꯥ ꯃꯁꯤꯡꯁꯤꯡꯗꯨ ꯂꯣꯏꯅ ꯍꯦꯛ ꯖꯣꯔꯣ ꯖꯣꯔꯣ ꯍꯩꯗꯣꯛꯂꯝꯃꯤ꯫ ꯑꯃꯨꯛꯁꯨ ꯄꯣꯂꯥꯡꯗꯨ ꯃꯈꯨꯠꯅ ꯄꯥꯏꯗꯨꯅ ꯀꯅꯥ ꯂꯩꯇꯕ ꯇꯥꯟꯖꯥ ꯌꯦꯡꯗꯨꯅ ꯆꯥꯛꯁꯪꯗ ꯊꯨꯅ ꯆꯪꯂꯛꯑꯒ ꯄꯣꯂꯥꯡꯗꯨ ꯗꯣꯛ ꯂꯥꯎꯅ ꯊꯝꯖꯤꯜꯂꯝꯃꯤ꯫ "ꯁꯤ ꯑꯣꯏꯗꯤ ꯌꯥꯔꯦ꯫ ꯌꯦꯡꯕ ꯇꯥꯔꯦꯗꯅ, ꯀꯔꯤ ꯀꯝꯗꯧꯅ ꯊꯣꯡꯕ ꯊꯥꯛꯀꯦ ꯍꯥꯏꯗꯣ꯫" ꯑꯁꯤ ꯍꯥꯏꯗꯨꯅ ꯐꯦꯠ ꯍꯥꯏꯗꯣꯛꯂꯒ ꯆꯥꯛꯁꯪꯗꯨꯗꯒꯤ ꯊꯣꯛꯈꯤ꯫ ꯉꯥꯏꯍꯥꯛꯀꯤ ꯃꯇꯨꯡꯅꯤ, ꯂꯤꯟꯊꯣꯏꯗꯨ ꯆꯥꯛꯁꯪꯗ ꯇꯞꯅ ꯆꯪꯂꯛꯏ꯫ ꯃꯆꯤꯟꯗꯁꯨ ꯑꯁꯨꯝꯅ ꯃꯨꯔꯨꯝ ꯃꯨꯔꯨꯝ ꯁꯣꯟꯖꯔꯤ꯫ "ꯉꯔꯥꯡꯒꯤ ꯍꯪꯒꯥꯝ ꯈꯔ ꯂꯩꯍꯧꯕꯗꯣ, ꯃꯗꯨ ꯑꯣꯏꯅ ꯍꯦꯛꯇ ꯊꯣꯡꯖꯤꯜꯂꯒꯦ꯫ ꯑꯗꯨꯒ ꯌꯣꯡꯆꯥꯛꯇꯨꯃ ꯁꯤꯡꯖꯨ ꯑꯣꯏꯅ ꯇꯧꯔꯕ꯫" ꯑꯗꯨꯕꯨ ꯃꯍꯥꯛ ꯃꯤꯀꯨꯞ ꯐꯥꯗꯦ, ꯃꯃꯤꯠꯇꯨ ꯆꯞ ꯌꯨꯡꯅ ꯂꯩꯔꯤꯕ ꯄꯣꯂꯥꯡꯗꯨꯗ ꯌꯦꯡꯗꯨꯅ ꯂꯩꯈ꯭ꯔꯦ꯫ ꯃꯆꯤꯟꯗꯁꯨ ꯉꯛꯅ ꯑꯃꯨꯛꯁꯨ ꯑꯁꯨꯝꯅ ꯁꯣꯜꯂꯛꯏ꯫ "ꯏꯁ, ꯀꯔꯤꯅꯣ? ꯉꯁꯥꯏꯗ ꯑꯩꯅ ꯆꯥꯛꯁꯪ ꯑꯁꯤ ꯂꯣꯏꯁꯤꯜꯂꯝꯕꯗꯗꯤ ꯍꯪꯒꯥꯝꯗꯣ ꯂꯩꯍꯧꯕꯅꯦ, ꯑꯗꯨꯒ ꯀꯔꯥꯏꯗ ꯆꯠꯈ꯭ꯔꯕ ꯍꯧꯖꯤꯛꯅ?" ꯑꯁꯤ ꯍꯥꯏꯗꯨꯅ ꯑꯃꯨꯛꯁꯨ ꯆꯥꯛꯁꯪꯗꯨ ꯁꯤꯟꯕ ꯊꯨꯡꯅ ꯍꯪꯒꯥꯝꯁꯤꯡꯗꯨ ꯊꯤꯔꯝꯃꯤ꯫ ꯑꯗꯨꯕꯨ ꯂꯩꯔꯝꯗ꯭ꯔꯕ ꯑꯗꯨꯗ ꯍꯪꯒꯥꯝꯗꯨ ꯊꯤꯕ ꯐꯪꯈꯤꯗ꯭ꯔꯦ꯫ ꯂꯩꯍꯧꯕ ꯍꯦꯟꯖꯥꯡ ꯅꯥꯄꯤ ꯈꯨꯗꯤꯡꯃꯛ ꯑꯃꯠꯇ ꯂꯩꯔꯝꯗ꯭ꯔꯦ꯫ ꯃꯗꯨ ꯎꯕꯗ ꯂꯤꯟꯊꯣꯏ ꯃꯥꯁꯨ ꯉꯛꯄ, ꯄꯥꯈꯠꯄ ꯑꯅꯤꯃꯛ ꯄꯨꯟꯁꯤꯟꯈ꯭ꯔꯦ꯫ "ꯑꯩꯕꯨ ꯍꯧꯖꯤꯛ ꯀꯔꯤꯅꯣ ꯑꯩꯅ ꯇꯧꯒꯗꯕ? ꯂꯩꯔꯤꯕ ꯃꯌꯥꯝꯁꯤꯅ ꯉꯥꯏꯍꯥꯛ ꯂꯩꯔꯗꯤ ꯆꯥꯛ ꯄꯨꯊꯣꯔꯛꯑꯣꯅ ꯍꯥꯏꯔꯛꯑꯅꯤ꯫ ꯑꯁ, ꯀꯝꯗꯧꯅꯤ ꯑꯩꯗꯤ?" ꯃꯍꯥꯛ ꯉꯥꯏꯍꯥꯛꯇꯤ ꯇꯨꯃꯤꯟꯅ ꯋꯥꯈꯜꯗꯨ ꯇꯧꯏ꯫ ꯑꯁꯨꯝꯅ ꯃꯇꯝꯗꯤ ꯑꯁꯨꯝ ꯍꯧꯖꯤꯟꯈꯤꯕꯅꯤ꯫ ꯂꯤꯟꯊꯣꯏꯅ ꯃꯌꯥꯝꯒꯤ ꯑꯋꯥꯠ ꯑꯄꯥ ꯅꯥꯀꯟꯗ ꯂꯦꯞꯇꯨꯅ ꯌꯦꯡꯂꯤ꯫ ꯃꯌꯥꯝꯗꯨ ꯀꯣꯏꯅ ꯆꯥꯛꯁꯪꯗꯨꯗ ꯐꯝꯗꯨꯅ ꯌꯥꯝꯅ ꯍꯥꯎꯅ ꯃꯥꯒꯤ ꯃꯥꯒꯤ ꯆꯥꯛ ꯁꯔꯨꯛꯁꯤꯡꯗꯨ ꯆꯥꯅꯔꯤ꯫ ꯂꯩꯃꯇꯣꯟꯗꯤ ꯃꯍꯥꯛꯅ ꯇꯧꯔꯨꯔꯤꯕ ꯊꯕꯛꯇꯨ ꯃꯥꯏ ꯄꯥꯛꯇ꯭ꯔꯕꯗ ꯈꯣꯏꯗꯧ ꯊꯤꯠꯅ ꯆꯥꯛꯈꯣꯝꯗꯨ ꯆꯥꯎꯅ ꯆꯥꯎꯅ ꯒꯤꯠ ꯒꯤꯠ ꯅꯝꯁꯤꯜꯂꯤ꯫ ꯊꯕꯥꯁꯨ ꯑꯗꯨ ꯃꯉꯥꯏ, ꯂꯩꯃꯇꯣꯟꯒ ꯆꯞ ꯃꯥꯟꯅꯩ, ꯆꯥꯛꯈꯣꯝꯗꯨ ꯆꯥꯎꯅ ꯒꯤꯠ ꯒꯤꯠ ꯅꯝꯁꯤꯜꯂꯤ꯫ ꯈꯦꯠꯅꯔꯤꯕ ꯍꯥꯏꯕꯕꯨ ꯂꯩꯃꯇꯣꯟꯒꯤ ꯃꯥꯏꯊꯣꯡꯗ ꯑꯁꯥꯎꯕꯒꯤ ꯃꯃꯤꯅꯤ ꯎꯔꯤꯕ, ꯊꯕꯥꯒꯤ ꯃꯥꯏꯊꯣꯡꯗꯅ ꯍꯔꯥꯎꯕꯒꯤ ꯃꯃꯤꯅꯤ ꯎꯔꯤꯕ꯫ ꯂꯩꯃꯇꯣꯟ ꯆꯥꯛꯇꯨ ꯆꯥꯅ ꯆꯥꯅ ꯋꯥꯈꯜꯗ ꯑꯁꯨꯝꯅ ꯈꯜꯂꯛꯏ, "ꯑꯩꯅ ꯂꯣꯏꯅ ꯍꯨꯟꯗꯣꯛꯂꯝꯂꯕꯗꯨꯕꯨ ꯀꯔꯥꯏꯗꯒꯤꯅꯣ ꯍꯥꯏꯕ ꯃꯥꯅ ꯑꯁꯨꯛ ꯌꯥꯝ ꯍꯥꯎꯅ ꯊꯣꯡꯂꯤꯁꯤꯕꯣ? ꯈꯣꯏꯗꯧꯅꯒ ꯊꯤꯠꯄꯅꯦ, ꯍꯦꯟꯖꯥꯡꯅꯒ ꯃꯔꯣꯜ ꯑꯃ ꯍꯥꯎꯕꯅꯦ꯫ ꯑꯁ, ꯀꯥꯟꯅꯗꯦ꯫ ꯍꯌꯦꯡ ꯑꯃꯨꯛ ꯅꯧꯅꯅꯦ ꯂꯥꯂꯣꯡ ꯑꯃ ꯁꯤꯟꯕ ꯍꯥꯏꯗꯨꯅꯤ꯫ ꯉꯁꯤꯗꯤꯅꯦ ꯏꯕꯨꯛꯁꯦ ꯄꯦꯟꯅ ꯆꯥꯊꯣꯛꯀꯦ꯫" ꯑꯁꯨꯝꯅ ꯅꯨꯃꯤꯠ ꯑꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯂꯤꯟꯊꯣꯏꯗꯨ ꯆꯥꯛꯁꯪꯗ ꯆꯥꯛ ꯀꯟꯅ ꯊꯣꯡꯗꯨꯅ ꯂꯩꯔꯤ꯫ ꯇꯥꯟꯖꯥꯗꯨꯗ ꯊꯕꯥꯅ ꯂꯤꯟꯊꯣꯏꯕꯨ ꯈꯣꯟꯖꯦꯜ ꯍꯧꯅ ꯀꯧꯔꯛꯂꯝꯃꯤ꯫ "ꯍꯥꯏ, ꯃꯧ ꯑꯍꯟ, ꯃꯄꯥꯟꯗ ꯑꯃꯨꯛꯇ ꯊꯣꯔꯛꯎ ꯂꯥꯎ꯫" ꯂꯤꯟꯊꯣꯏ ꯃꯅꯦꯝꯅ ꯀꯧꯔꯤꯕꯗꯨ ꯇꯥꯔꯗꯨꯅ, "ꯍꯣꯏ ꯏꯃꯥ, ꯊꯣꯔꯛꯑꯒꯦ꯫" ꯑꯁꯤ ꯍꯥꯏꯗꯨꯅ ꯂꯤꯟꯊꯣꯏ ꯃꯈꯨꯠꯇꯨ ꯅꯥꯀꯟꯗ ꯂꯩꯔꯤꯕ ꯈꯨꯖꯥꯝꯗꯨꯗ ꯆꯨꯞ ꯂꯨꯞꯇꯨꯅ ꯁꯠ ꯍꯥꯝꯗꯣꯛꯏ꯫ ꯑꯗꯨꯒ ꯃꯄꯥꯟꯗ ꯄ꯭ꯔꯞ ꯄ꯭ꯔꯞ ꯊꯣꯛꯈ꯭ꯔꯦ꯫ ꯂꯤꯟꯊꯣꯏꯅ ꯍꯦꯛ ꯊꯣꯛꯈꯤꯕꯒ ꯂꯩꯃꯇꯣꯟꯗꯨ ꯈꯪꯍꯧꯗꯅ ꯀꯔꯣꯝꯗꯒꯤꯅꯣ ꯈꯪꯗꯦ, ꯆꯥꯛꯁꯪꯗꯨꯗ ꯁꯠ ꯂꯥꯎꯅ ꯄꯥꯏꯁꯤꯜꯂꯛꯂꯝꯃꯤ꯫ "ꯉꯁꯤꯗꯤ ꯈꯪꯅꯤꯗꯅ, ꯑꯩꯅ ꯉꯝꯕ꯭ꯔꯥ ꯃꯥꯅ ꯉꯝꯕ꯭ꯔꯥ ꯍꯥꯏꯗꯣ ꯌꯦꯡꯅꯒꯦꯕ꯫ ꯃꯥꯕꯨ ꯌꯨꯝꯁꯤꯗꯒꯤ ꯇꯥꯟꯊꯣꯛꯈꯤꯕ ꯍꯥꯏꯕꯁꯦ ꯑꯩꯒꯤ ꯑꯆꯦꯠꯄ ꯐꯤꯔꯦꯞꯅꯤ, ꯈꯪꯅꯦꯕ ꯅꯪ ꯉꯁꯤ꯫" ꯑꯁꯤ ꯍꯥꯏꯗꯨꯅ ꯁꯠ ꯆꯪꯁꯤꯟꯗꯨꯅ ꯃꯩꯊꯛꯇ ꯁꯧꯗꯨꯅ ꯂꯩꯔꯤꯕ ꯍꯦꯟꯖꯥꯡꯗꯨꯗ ꯍꯥꯏꯐꯦꯠ ꯌꯦꯡꯉꯤ꯫ "ꯀꯥꯟꯅꯗꯦ, ꯃꯣꯔꯣꯛꯁꯤ ꯑꯣꯏꯅꯅꯦ ꯇꯥꯞ ꯇꯥꯏ ꯊꯥꯛꯆꯤꯟꯒꯦꯕ꯫" ꯋꯥꯈꯜ ꯑꯁꯤ ꯈꯟꯗꯨꯅ ꯅꯥꯀꯟꯗꯒꯤ ꯃꯣꯔꯣꯛꯇꯨ ꯂꯧꯗꯨꯅ ꯍꯦꯟꯖꯥꯡꯗꯨꯗ ꯐꯅ ꯌꯥꯝꯅ ꯊꯥꯛꯆꯤꯟꯈ꯭ꯔꯦ꯫ "ꯁꯤ ꯑꯣꯏꯔꯗꯤ ꯌꯥꯔꯦ꯫ ꯉꯁꯤꯗꯤ ꯀꯨꯝꯍꯩ ꯅꯨꯡꯉꯥꯏꯗꯧꯔꯤ꯫" ꯑꯁꯨꯝꯅ ꯃꯇꯝꯗꯤ ꯑꯁꯨꯝ ꯍꯧꯈꯤꯕꯅ ꯂꯤꯟꯊꯣꯏꯗꯤ ꯀꯔꯤꯁꯨ ꯈꯪꯖꯗꯕꯅ ꯆꯥꯛꯂꯨꯛ ꯑꯃ ꯐꯖꯅ ꯁꯦꯝꯗꯨꯅ ꯂꯥꯏꯅꯤꯡꯕ ꯅꯨꯄꯥ ꯑꯗꯨꯒꯤ ꯃꯅꯥꯛꯇ ꯄꯨꯗꯨꯅ ꯂꯥꯛꯂꯝꯃꯤ꯫ ꯂꯥꯏꯅꯤꯡꯕ ꯅꯨꯄꯥ ꯑꯗꯨꯁꯨ ꯃꯍꯥꯛꯄꯨ ꯎꯕꯗ ꯍꯔꯥꯎꯅ ꯅꯣꯛꯂꯒ ꯑꯁꯨꯝꯅ ꯍꯥꯏꯔꯛꯂꯝꯃꯤ, "ꯉꯁꯤꯗꯤ ꯌꯥꯝꯅ ꯉꯜꯂꯤꯗ ꯏꯆꯥꯁꯦ꯫" ꯂꯤꯟꯊꯣꯏ ꯅꯣꯛꯐꯦꯠ ꯇꯧꯅ, "ꯑꯗꯣ ꯏꯄꯥꯒꯨꯝꯂꯕ, ꯉꯁꯤꯗꯤ ꯅꯆꯥꯅ ꯄꯨꯖꯔꯛꯂꯤꯕꯁꯦ ꯑꯩꯒꯤ ꯏꯃꯥꯡꯗ ꯆꯥꯕꯤꯌꯨꯀꯣ, ꯑꯗꯨꯒ ꯍꯥꯎꯏ ꯍꯥꯎꯇꯦ ꯍꯥꯏꯕꯗꯣ ꯑꯃꯨꯛꯇ ꯍꯥꯏꯕꯤꯌꯨ꯫" ꯂꯥꯏꯅꯤꯡꯕꯗꯨ ꯅꯣꯛꯂꯒ, "ꯍꯣꯏ, ꯍꯣꯏ, ꯍꯣꯏ꯫" ꯑꯁꯤ ꯍꯥꯏꯗꯨꯅ ꯂꯥꯏꯅꯤꯡꯕ ꯅꯨꯄꯥꯗꯨꯅ ꯆꯥꯕ ꯍꯧꯔꯝꯃꯤ꯫ ꯑꯗꯨꯕꯨ ꯃꯍꯥꯛꯅ ꯑꯍꯥꯟꯕ ꯆꯥꯈꯣꯝꯗꯨ ꯍꯦꯛ ꯍꯨꯛꯄꯒ ꯂꯤꯟꯊꯣꯏꯗ ꯌꯥꯝꯅ ꯉꯛꯅ ꯌꯦꯡꯂꯛꯂꯝꯃꯤ꯫ ꯂꯤꯟꯊꯣꯏ ꯃꯇꯧꯗꯨꯗ ꯄꯥꯈꯠꯅ ꯍꯥꯏꯖꯔꯛꯂꯤ, "ꯏꯄꯥꯒꯨꯝꯂꯕ, ꯀꯔꯤ ꯇꯧꯕ ꯌꯥꯎꯔꯕꯒꯦ? ꯅꯆꯥꯅ ꯊꯣꯡ ꯊꯥꯛꯂꯤꯕ ꯑꯁꯤꯗ ꯀꯔꯤ ꯑꯁꯣꯏꯕ ꯌꯥꯎꯔꯕꯒꯦ?" ꯂꯥꯏꯅꯤꯡꯕ, "ꯏꯕꯦꯝꯃ, ꯅꯪꯒꯤ ꯍꯦꯟꯖꯥꯡꯁꯤꯗꯤ ꯃꯣꯔꯣꯛ ꯑꯣꯟꯊꯣꯛꯅ ꯁꯥꯈ꯭ꯔꯦꯗ꯫ ꯁꯤꯗꯤ ꯀꯅꯥꯁꯨ ꯆꯥꯕ ꯉꯝꯂꯔꯣꯏꯅꯦ꯫" ꯂꯤꯟꯊꯣꯏ ꯍꯥꯏꯔꯛꯂꯤꯕ ꯋꯥꯍꯩꯗꯨ ꯇꯥꯕꯗ ꯉꯛꯅ, "ꯀꯔꯤꯅꯣ ꯏꯄꯥꯒꯨꯝꯂꯕ? ꯑꯩꯗꯤ ꯑꯗꯨꯝ ꯍꯦꯟꯖꯥꯡꯗꯨꯒ ꯆꯥꯟꯅꯅ ꯍꯥꯞꯈꯤꯕꯅꯦ꯫ ꯑꯗꯨꯒ ꯀꯝꯗꯧꯅ?" ꯂꯥꯏꯅꯤꯡꯕꯗꯨ ꯃꯍꯥꯛꯀꯤ ꯋꯥꯍꯩꯗꯨ ꯇꯥꯕꯗ ꯀꯔꯤꯁꯨ ꯍꯥꯏꯔꯝꯗ ꯇꯞꯅ ꯃꯃꯤꯠꯇꯨ ꯎꯏꯁꯤꯟꯈ꯭ꯔꯦ꯫ ꯃꯍꯥꯛꯅ ꯃꯃꯤꯠꯇꯨ ꯎꯏꯁꯤꯟꯗꯨꯅ ꯌꯦꯡꯂꯛꯄ ꯃꯇꯝꯗꯗꯤ ꯂꯩꯃꯇꯣꯟꯅ ꯇꯧꯈ꯭ꯔꯤꯕꯁꯤꯡꯗꯨ ꯂꯣꯏꯅ ꯎꯔꯛꯂꯦ꯫ ꯂꯥꯏꯅꯤꯡꯕꯗꯨ ꯑꯃꯨꯛ ꯇꯞꯅ ꯃꯃꯤꯠꯇꯨ ꯄꯥꯡꯂꯛꯂꯦ꯫ "ꯅꯨꯄꯤ ꯃꯆꯥ, ꯁꯦ ꯂꯧ꯫ ꯅꯍꯥꯛꯅ ꯌꯨꯝ ꯍꯦꯛ ꯌꯧꯕꯒ ꯍꯪꯒꯥꯝ ꯃꯔꯨ ꯑꯁꯦ ꯅꯪꯅ ꯊꯣꯡꯂꯤꯕ ꯍꯦꯟꯖꯥꯡꯗꯨꯗꯅꯦ ꯃꯔꯨ ꯃꯔꯤ ꯃꯉꯥ ꯈꯛ ꯍꯥꯞꯆꯤꯜꯂꯨ꯫ ꯑꯗꯨ ꯑꯣꯏꯔꯕꯗꯤ ꯍꯦꯟꯖꯥꯡꯗꯣ ꯀꯔꯤꯁꯨ ꯇꯧꯔꯣꯏ꯫ ꯆꯠꯂꯣ, ꯆꯠꯂꯣ꯫" ꯑꯁꯤ ꯍꯥꯏꯗꯨꯅ ꯂꯥꯏꯅꯤꯡꯕ ꯅꯨꯄꯥ ꯑꯗꯨꯅ ꯂꯤꯟꯊꯣꯏꯗ ꯍꯪꯒꯥꯝ ꯃꯔꯨ ꯌꯥꯎꯕ ꯈꯥꯎ ꯃꯆꯥ ꯑꯃ ꯄꯤꯔꯛꯂꯝꯃꯤ꯫ ꯂꯤꯟꯊꯣꯏ ꯋꯥꯈꯜꯗꯗꯤ ꯆꯤꯡꯅꯕ ꯄꯣꯛꯆꯔꯕꯁꯨ ꯀꯔꯤꯁꯨ ꯍꯥꯏꯔꯝꯗ ꯍꯪꯒꯥꯝ ꯃꯔꯨ ꯑꯗꯨ ꯄꯨꯗꯨꯅ ꯂꯥꯛꯂꯦ꯫ ꯑꯗꯨꯒ ꯃꯍꯥꯛꯅ ꯊꯣꯡꯂꯤꯕ ꯍꯦꯟꯖꯥꯡ ꯑꯗꯨꯗ ꯂꯥꯏꯅꯤꯡꯕ ꯅꯨꯄꯥ ꯑꯗꯨꯅ ꯍꯥꯏꯔꯛꯂꯤꯕ ꯃꯇꯨꯡ ꯏꯟꯅ ꯍꯪꯒꯥꯝ ꯃꯔꯨ ꯑꯗꯨ ꯈꯔ ꯍꯥꯞꯆꯤꯜꯂꯝꯃꯤ꯫ ꯑꯁꯨꯝꯅ ꯅꯨꯃꯤꯠ ꯑꯁꯤꯃꯁꯨ ꯍꯧꯈ꯭ꯔꯦ꯫ ꯂꯩꯃꯇꯣꯟ ꯃꯍꯥꯛꯅ ꯇꯧꯔꯨ ꯇꯧꯔꯨꯕ ꯊꯕꯛ ꯈꯨꯗꯤꯡꯗ ꯃꯥꯏ ꯄꯥꯛꯇ꯭ꯔꯕ ꯑꯗꯨꯗ ꯈꯣꯏꯗꯧꯗꯨ ꯊꯤꯠꯂꯦ꯫ ꯉꯁꯤꯗꯤ ꯃꯍꯥꯛ ꯂꯣꯟꯅ ꯂꯤꯟꯊꯣꯏꯒꯤ ꯃꯇꯧꯗꯨꯕꯨ ꯌꯦꯡꯊꯣꯛꯂꯒꯦ ꯍꯥꯏꯅ ꯈꯟꯈ꯭ꯔꯦ꯫ ꯃꯍꯥꯛ ꯂꯣꯟꯅ ꯆꯥꯛꯁꯪꯒꯤ ꯊꯣꯡꯅꯥꯎ ꯃꯔꯨꯝ ꯑꯗꯨꯗꯒꯤ ꯂꯤꯟꯊꯣꯏꯅ ꯆꯥꯛ ꯑꯦꯟꯁꯥꯡ ꯊꯣꯡꯂꯤꯕꯗꯨ ꯌꯦꯡꯂꯤ꯫ ꯌꯦꯡꯅ ꯌꯦꯡꯅ ꯋꯥꯈꯜꯗ, "ꯀꯔꯤꯁꯨ ꯊꯣꯏꯗꯣꯛꯄꯗꯤ ꯎꯗꯦꯅꯦ, ꯑꯗꯨꯒ ꯉꯔꯥꯡꯒꯤꯗꯨꯅ ꯀꯝꯗꯧꯅ?" ꯑꯁꯨꯝꯅ ꯃꯍꯥꯛꯅ ꯈꯜꯂꯤꯉꯩ ꯇꯥꯟꯖꯥ ꯑꯁꯤꯗ ꯂꯤꯟꯊꯣꯏ ꯃꯍꯥꯛꯀꯤ ꯆꯥꯛꯁꯪꯗ ꯊꯣꯡꯗꯨꯅ ꯆꯥꯛꯁꯤꯡꯗꯨ ꯂꯣꯏꯁꯤꯜꯂꯛꯂꯦ꯫ ꯃꯇꯧꯗꯨ ꯂꯩꯃꯇꯣꯟ ꯃꯃꯤꯠꯇꯨ ꯀꯨꯞꯇꯅ ꯆꯣꯏꯊꯣꯛꯇꯅ ꯌꯦꯡꯂꯤ꯫ ꯃꯍꯥꯛꯅ ꯑꯁꯨꯝ ꯌꯦꯡꯂꯛꯄꯗ ꯎꯔꯦ, ꯂꯤꯟꯊꯣꯏꯅ ꯍꯪꯒꯥꯝ ꯃꯔꯨ ꯈꯔ ꯑꯦꯟꯁꯥꯡꯗ ꯍꯥꯞꯆꯤꯟꯈꯤꯕ꯫ ꯃꯗꯨ ꯎꯕꯗ ꯂꯩꯃꯇꯣꯟ ꯃꯆꯤꯟꯗ ꯀꯅꯥꯁꯨ ꯇꯥꯔꯣꯏꯗꯕ ꯃꯑꯣꯡꯗ ꯑꯁꯨꯝꯅ ꯁꯣꯜꯂꯤ, "ꯃꯁꯤꯅ ꯑꯣꯏꯕ ꯇꯥꯏ ꯉꯔꯥꯡꯒꯤ ꯅꯨꯃꯤꯠꯇ ꯀꯔꯤꯁꯨ ꯊꯣꯏꯗꯣꯛꯅ ꯇꯧꯈꯤꯗꯕꯗꯣ꯫" ꯃꯊꯪꯒꯤ ꯅꯨꯃꯤꯠꯅꯤ꯫ ꯂꯩꯃꯇꯣꯟꯗꯨ ꯉꯁꯤꯗꯤ ꯌꯥꯝꯅ ꯉꯟꯅ ꯍꯧꯗꯨꯅ ꯊꯕꯥꯒꯤ ꯃꯅꯥꯛꯇ ꯂꯥꯛꯏ꯫ ꯊꯕꯥ ꯃꯃꯧ ꯎꯕꯗ, "ꯂꯥꯛꯑꯣ, ꯂꯥꯛꯑꯣ, ꯏꯃꯥꯒꯤ ꯅꯥꯛꯇ꯫ ꯅꯪꯕꯨ ꯀꯔꯤ ꯍꯥꯏꯅꯤꯡꯒꯦ?" ꯂꯩꯃꯇꯣꯟ ꯇꯧꯁꯤꯟꯅꯔꯛꯏ꯫ "ꯏꯃꯥ, ꯉꯁꯤꯗꯤ ꯅꯃꯧꯅ ꯑꯣꯏꯅꯅꯦ ꯆꯥꯛ ꯍꯦꯟꯖꯥꯡꯗꯣ ꯊꯣꯡꯖꯒꯦ꯫ ꯑꯩꯅ ꯌꯨꯝꯁꯤꯗ ꯍꯦꯛ ꯂꯥꯛꯄꯗꯒꯤ ꯏꯆꯦꯅ ꯑꯗꯨꯝ ꯍꯦꯛ ꯊꯣꯡꯗꯅ ꯂꯩ꯫ ꯑꯗꯨꯅ ꯅꯃꯧꯅ ꯊꯣꯡꯕꯁꯨ ꯃꯍꯥꯎ ꯈꯔ ꯈꯖꯤꯛ ꯌꯦꯡꯕꯤꯌꯣꯅ ꯅꯃꯧꯅ ꯍꯥꯏꯖꯔꯤꯕ꯫" ꯊꯕꯥ ꯍꯔꯥꯎꯖꯩ ꯂꯩꯃꯇꯣꯟꯒꯤ ꯃꯇꯧꯗ꯫ "ꯍꯣꯏ, ꯍꯣꯏ, ꯉꯁꯤꯗꯤ ꯏꯃꯧꯒꯤ ꯈꯨꯠ ꯌꯦꯡꯕ ꯇꯥꯔꯦꯗꯅ꯫" ꯂꯩꯃꯇꯣꯟ ꯅꯣꯛꯐꯦꯠ ꯇꯧꯏ꯫ ꯑꯁꯨꯝꯅ ꯄꯨꯡ ꯈꯔ ꯍꯧꯖꯤꯟꯈ꯭ꯔꯦ꯫ ꯂꯩꯃꯇꯣꯟꯅ ꯅꯝꯗꯅ ꯆꯥꯛꯁꯪꯗ ꯀꯅꯥꯁꯨ ꯆꯪꯅꯍꯟꯗꯅ ꯆꯥꯛꯇꯨ ꯃꯥꯅ ꯃꯇꯣꯝꯇ ꯊꯣꯡꯂꯝꯃꯤ꯫ ꯑꯗꯨꯕꯨ ꯃꯍꯥꯛ ꯇꯧꯔꯤꯕꯗꯨ ꯁꯥꯎꯅ ꯃꯆꯤꯟꯗ ꯃꯨꯔꯨꯝ ꯃꯨꯔꯨꯝ ꯑꯁꯨꯝꯅ ꯁꯣꯜꯂꯛꯂꯤ, "ꯃꯇꯨꯡ ꯃꯅꯥꯎꯒꯅꯦ ꯇꯧꯕ ꯌꯥꯕ ꯊꯕꯛ ꯅꯠꯇꯦ ꯃꯁꯤ꯫ ꯑꯩꯕꯨ ꯀꯔꯤ ꯅꯣꯡꯒꯤ ꯇꯧꯔꯨꯕꯅꯣ ꯍꯥꯏꯕꯗꯣ ꯍꯦꯛ ꯊꯣꯛꯂꯦꯃꯤ꯫ ꯈꯨꯠꯀꯥꯁꯦ ꯂꯣꯏꯔꯦ ꯍꯥꯏꯃꯤ꯫ ꯑꯁ, ꯑꯁꯨꯛ ꯀꯨꯏꯅ ꯑꯩꯅ ꯀꯦꯅ ꯃꯧꯅ ꯊꯝꯖꯔꯛꯂꯤꯕ ꯑꯩꯒꯤ ꯈꯨꯠꯁꯦ ꯉꯁꯤꯗꯤ ꯄꯨꯝꯂꯣꯏ ꯍꯦꯛ ꯂꯣꯏꯔꯦ ꯍꯥꯏ ꯋꯥꯅꯤ꯫ ꯍꯣ ꯏꯃꯥ, ꯅꯆꯥ ꯉꯁꯤꯗꯤ ꯐꯤꯕꯝ ꯑꯃ ꯇꯥꯗ꯭ꯔꯤ꯫" ꯑꯁꯨꯝꯅ ꯃꯇꯝꯗꯤ ꯑꯁꯨꯝ ꯍꯧꯖꯤꯟꯈꯤ꯫ ꯂꯩꯃꯇꯣꯟ ꯊꯣꯡꯕ ꯊꯥꯛꯄ ꯑꯗꯨ ꯂꯣꯏꯁꯤꯜꯂꯛꯂꯝꯃꯤ꯫ ꯃꯍꯥꯛꯅ ꯍꯦꯛ ꯂꯣꯏꯕꯒ ꯂꯥꯏꯅꯤꯡꯕ ꯅꯨꯄꯥ ꯑꯗꯨꯅ ꯄꯤꯔꯛꯈꯤꯕ ꯍꯪꯒꯥꯝ ꯃꯔꯨꯗꯨ ꯂꯣꯟꯅ ꯂꯧꯗꯨꯅ ꯍꯦꯟꯖꯥꯡꯗꯨꯗ ꯂꯣꯏꯅ ꯍꯥꯞꯆꯤꯜꯂꯝꯃꯤ꯫ ꯁꯤ ꯑꯣꯏꯔꯗꯤ ꯈꯨꯕꯤꯒ ꯆꯤꯛꯈꯥꯏꯕ ꯃꯈꯩ ꯍꯥꯎꯔꯅꯤꯗꯅ꯫ ꯃꯤꯀꯨꯞ ꯈꯔꯒꯤ ꯃꯇꯨꯡ ꯃꯌꯥꯝꯗꯨ ꯀꯣꯏꯅ ꯃꯥꯒꯤ ꯃꯥꯒꯤ ꯆꯥꯛ ꯁꯔꯨꯛ ꯑꯗꯨꯒꯤ ꯃꯃꯥꯡꯗ ꯐꯝꯂꯤ꯫ ꯊꯕꯥꯗꯤ ꯀꯥ ꯍꯦꯟꯅ ꯍꯔꯥꯎꯕꯒꯤ ꯃꯃꯤ ꯎꯔꯤ꯫ ꯂꯩꯃꯇꯣꯟꯁꯨ ꯊꯕꯥꯒꯤ ꯅꯥꯀꯜꯗ ꯅꯣꯛꯐꯦꯠ ꯅꯣꯛꯐꯦꯠ ꯇꯧꯅ ꯐꯝꯂꯤ꯫ ꯊꯕꯥꯅ, "ꯏꯁ, ꯉꯁꯤꯗꯤ ꯏꯃꯧꯒꯤ ꯈꯨꯠ ꯌꯦꯡꯕ ꯇꯥꯔꯦꯗꯅ꯫" ꯑꯁꯤ ꯍꯥꯏꯗꯨꯅ ꯊꯕꯥ ꯍꯦꯟꯖꯥꯡꯗꯨ ꯍꯩꯊꯗꯨꯅ ꯆꯥꯛꯇꯨ ꯇꯣꯠꯂꯒ ꯆꯥꯛꯈꯣꯝ ꯑꯃ ꯐꯠ ꯍꯨꯛꯆꯤꯟꯈꯤ꯫ ꯂꯩꯃꯇꯣꯟꯁꯨ ꯆꯞ ꯃꯥꯟꯅꯩ, ꯊꯕꯥꯒ ꯄꯨꯟꯅ ꯆꯥꯛ ꯆꯥꯛꯈꯣꯝ ꯑꯃ ꯐꯠ ꯍꯨꯛꯆꯤꯟꯈꯤ꯫ ꯑꯗꯨꯕꯨ ꯃꯤꯀꯨꯞ ꯐꯥꯗꯦ, ꯃꯌꯥꯗ ꯍꯨꯛꯆꯤꯟꯈꯤꯕ ꯆꯥꯛꯇꯨ ꯐꯨ ꯂꯥꯎꯅ ꯀꯥꯝꯊꯣꯔꯛꯈꯤ꯫ ꯃꯇꯧꯗꯨ ꯂꯤꯟꯊꯣꯏ, ꯄꯥꯏꯈꯣꯝꯕ, ꯌꯥꯏꯈꯣꯝꯕ ꯃꯈꯣꯏ ꯄꯨꯟꯅ ꯉꯛꯅ ꯑꯃꯒ ꯑꯃꯒ ꯌꯦꯡꯅꯔꯤ꯫ ꯂꯩꯃꯇꯣꯟ ꯃꯆꯤꯟꯗꯨ ꯃꯁꯥꯅ ꯐꯥꯖꯤꯟꯕ ꯉꯝꯖꯗ ꯃꯍꯥꯛꯅ ꯇꯧꯈꯤꯕꯁꯤꯡꯗꯨ ꯃꯁꯥ ꯃꯇꯣꯝꯗ ꯖꯔ ꯖꯔ ꯍꯥꯏꯗꯣꯛꯆꯔꯝꯃꯤ꯫ ꯑꯁꯦꯡꯕ ꯑꯆꯨꯝꯕꯁꯤꯡꯗꯨ ꯈꯪꯂꯕꯗ ꯃꯌꯥꯝꯗꯨ ꯂꯣꯏꯅ ꯂꯩꯃꯇꯣꯟꯗ ꯌꯥꯝꯅ ꯁꯥꯎꯅ ꯌꯦꯡꯂꯛꯂꯝꯃꯤ꯫ ꯌꯥꯏꯈꯣꯝꯕ ꯃꯁꯥꯗꯨ ꯁꯥꯎꯕꯅ ꯃꯩ ꯍꯧꯔꯦ꯫ ꯃꯇꯧꯗꯨ ꯂꯤꯟꯊꯣꯏ, ꯏꯔꯤꯛꯈꯣꯝꯕ, ꯌꯥꯏꯈꯣꯝꯕ ꯃꯈꯣꯏ ꯉꯛꯅ ꯑꯃꯒ ꯑꯃꯒ ꯌꯦꯡꯅꯩ꯫ ꯂꯩꯃꯇꯣꯟ ꯃꯆꯤꯟꯗꯨ ꯃꯁꯥꯅ ꯐꯥꯖꯤꯟꯕ ꯉꯝꯖꯗ ꯃꯍꯥꯛꯅ ꯇꯧꯈ꯭ꯔꯤꯕꯁꯤꯡ ꯑꯗꯨ ꯃꯁꯥ ꯃꯇꯣꯝꯗ ꯖꯔ ꯖꯔ ꯍꯥꯏꯗꯣꯛꯆꯔꯝꯃꯤ꯫ ꯑꯁꯦꯡꯕ ꯑꯆꯨꯝꯕꯁꯤꯡꯗꯨ ꯈꯪꯂꯕ ꯃꯌꯥꯝꯗꯨ ꯂꯣꯏꯅ ꯂꯩꯃꯇꯣꯟꯗ ꯌꯥꯝꯅ ꯁꯥꯎꯅ ꯌꯦꯡꯅꯔꯝꯃꯤ꯫ ꯏꯔꯤꯛꯈꯣꯝꯕ ꯃꯁꯥꯗꯨ ꯁꯥꯎꯕꯅ ꯃꯩ ꯍꯧꯔꯦ꯫ "ꯅꯨꯄꯤ, ꯅꯪ ꯍꯧꯖꯤꯛꯃꯛ ꯅꯄꯥꯝꯗ ꯊꯤꯟꯒꯦ ꯂꯥꯎ꯫ ꯌꯨꯝꯁꯤꯗ ꯅꯪ ꯃꯤꯀꯨꯞ ꯑꯃ ꯐꯥꯎꯕ ꯂꯩꯕ ꯌꯥꯔꯣꯏ꯫ ꯂꯥꯎ!" ꯑꯁꯤ ꯍꯥꯏꯗꯨꯅ ꯏꯔꯤꯛꯈꯣꯝꯕꯅ ꯁꯥꯎꯅ ꯐꯨꯛ ꯍꯧꯒꯠꯇꯨꯅ ꯂꯩꯃꯇꯣꯟꯒꯤ ꯈꯨꯗꯥꯡꯗꯨ ꯇꯥꯞ ꯄꯥꯏꯗꯨꯅ ꯆꯤꯡꯏ꯫ ꯊꯕꯥ ꯃꯆꯥꯕꯨ ꯈꯥꯝꯂꯛꯏ꯫ "ꯉꯥꯏꯈꯣ ꯏꯕꯨꯡꯉꯣ, ꯃꯁꯤ ꯄꯨꯝꯕꯁꯦ ꯅꯃꯥ ꯑꯩꯅ ꯋꯥꯈꯜ ꯊꯦꯠꯂꯨꯕꯗꯒꯤꯅꯤ꯫ ꯑꯩꯅ ꯏꯃꯧ ꯑꯅꯤꯒꯤ ꯃꯔꯛꯇ ꯈꯦꯠꯅꯕ ꯃꯤꯠꯌꯦꯡ ꯊꯝꯂꯨꯕꯅꯅꯤ꯫ ꯃꯍꯥꯛꯀꯤ ꯋꯥꯈꯜ ꯑꯁꯦ ꯑꯩꯒꯨꯝꯅ ꯐꯠꯇ꯭ꯔꯕ ꯄꯨꯛꯆꯦꯜ ꯑꯁꯦ ꯑꯣꯏꯍꯟꯈꯤꯕꯅꯤꯅꯦꯍꯦ꯫" ꯊꯕꯥ ꯑꯃꯨꯛꯁꯨ ꯂꯤꯟꯊꯣꯏꯗ ꯌꯦꯡꯗꯨꯅ, "ꯏꯃꯥ ꯁꯣꯏꯈ꯭ꯔꯦ꯫ ꯏꯃꯥꯒꯤ ꯏꯕꯦꯝꯃ, ꯏꯃꯥ ꯏꯃꯧꯒꯤ ꯃꯐꯝꯗ ꯌꯥꯝꯅ ꯂꯥꯟꯈ꯭ꯔꯦꯅꯦꯍꯦ꯫" ꯂꯤꯟꯊꯣꯏ ꯍꯧꯖꯤꯛꯇ ꯒ꯭ꯌꯥꯟ ꯂꯥꯛꯂꯦ꯫ ꯃꯁꯤ ꯄꯨꯝꯕ ꯑꯣꯏꯔꯛꯂꯤꯕꯁꯤ ꯂꯥꯏꯅꯤꯡꯕ ꯑꯗꯨꯅ ꯄꯤꯔꯛꯈꯤꯕ ꯍꯪꯒꯥꯝ ꯃꯔꯨ ꯑꯗꯨꯗꯒꯤꯅꯤ ꯍꯥꯏꯕ ꯃꯍꯥꯛ ꯃꯕꯨꯛꯅꯤꯡꯗ ꯂꯥꯏꯅꯤꯡꯕ ꯅꯨꯄꯥ ꯑꯗꯨꯕꯨ ꯍꯟꯖꯤꯟ ꯍꯟꯖꯤꯟ ꯈꯣꯏꯔꯨꯝꯖꯗꯨꯅ ꯊꯥꯒꯠꯆꯔꯝꯃꯤ꯫ ꯑꯁꯨꯝꯅ ꯅꯨꯃꯤꯠ ꯑꯁꯤꯗꯒꯤ ꯂꯩꯃꯇꯣꯟ ꯊꯕꯥ ꯃꯈꯣꯏ ꯑꯅꯤ ꯒ꯭ꯌꯥꯟ ꯇꯥꯔꯛꯇꯨꯅ ꯃꯈꯣꯏ ꯃꯁꯦꯟꯁꯨ ꯌꯥꯝꯅ ꯅꯨꯡꯉꯥꯏꯅ ꯏꯪꯅ ꯆꯤꯛꯅ ꯄꯥꯟꯈꯤ꯫